ꯑꯩꯈꯣꯏ ꯍꯧꯖꯤꯛ ꯕꯣꯔꯒꯤ ꯃꯌꯨꯝꯅꯤ ꯑꯗꯣ ꯃꯁꯤꯅ ꯀꯤꯠꯆꯟꯅꯤ ꯍꯧꯖꯤꯛ ꯃꯌꯥꯝ ꯀꯤꯠꯆꯟꯅꯤ ꯃꯊꯪ ꯃꯊꯪ ꯁꯨꯝ ꯅꯝꯖꯔꯛꯀꯦ ꯚꯤꯗꯤꯑꯣꯁꯤ ꯅꯨꯡꯉꯥꯏꯒꯅꯤꯅ ꯈꯜꯂꯤ ꯁꯤꯅ ꯑꯩꯈꯣꯏꯒꯤ ꯍꯧꯖꯤꯛ ꯀꯩꯅꯣ ꯑꯩꯈꯣꯏꯒꯤ ꯕꯣꯔꯒꯤ ꯀꯥꯅꯤ ꯃꯥꯒꯤ ꯕꯣꯔꯒꯤ ꯔꯨꯝ ꯍꯥꯏꯇꯥꯔꯦ ꯑꯗꯨꯝ ꯌꯦꯡꯕꯗ ꯑꯗꯨꯝ ꯐꯖꯩ ꯃꯁꯥ ꯅꯥꯜꯂꯦ ꯑꯗꯨꯝ ꯏꯪꯉꯒ ꯑꯗꯨꯝ ꯌꯥꯏ ꯃꯁꯥ ꯅꯥꯜꯂꯦ ꯐꯖꯩ ꯑꯗꯨꯝ ꯌꯥꯏ ꯁꯤ ꯕꯣꯔꯒꯤ ꯃꯥꯒꯤ ꯕꯦꯠꯁꯤꯁꯨ ꯑꯗꯨꯝ ꯐꯖꯩ ꯑꯗꯨꯝ ꯌꯥꯏ ꯃꯥꯒꯤ ꯎꯄꯨꯁꯤꯁꯨ ꯑꯗꯨꯝ ꯅꯥꯜꯂꯦ ꯚꯤꯗꯤꯑꯣꯅꯤ ꯇꯧꯔꯤꯁꯦ ꯆꯥꯛ ꯆꯥꯕꯗꯣ ꯑꯩꯈꯣꯏ ꯚꯤꯗꯤꯑꯣ ꯅꯝꯍꯧꯗ꯭ꯔꯦ ꯍꯥꯏꯕꯗꯤ ꯅꯝꯅꯕ ꯚꯤꯗꯤꯑꯣ ꯅꯝꯅꯕ ꯃꯤꯗꯣ ꯂꯩꯇ꯭ꯔꯦꯕꯀꯣ ꯍꯥ ꯉꯥꯎꯈꯣ ꯁꯤꯗ ꯃꯅꯨꯡꯗ ꯂꯩꯔꯤꯁꯦ ꯈꯔ ꯅꯝꯃꯛꯀꯦ ꯑꯝꯇ ꯗꯣꯛꯇꯔ ꯃꯥꯜꯂꯦ ꯑꯗꯨ ꯇꯝꯕꯗ ꯉꯥꯏꯕ ꯕꯣꯔꯗ ꯃꯈꯨꯠꯇ ꯄꯤꯖꯔꯒ ꯕꯣꯔꯁꯤ ꯁꯣꯝꯗ ꯐꯝꯕꯅ ꯐꯔꯣꯏꯗ꯭ꯔꯥ ꯁꯣꯝꯗꯒꯤ ꯑꯣꯟꯒꯗꯕ ꯁꯤ ꯄꯣꯂꯤꯊꯤꯟꯗꯣ ꯂꯧꯊꯣꯛꯑꯒ ꯐꯖꯅ ꯄꯤꯌꯨ ꯃꯗꯨ ꯃꯈꯨꯠꯇ ꯄꯤꯔꯣ ꯃꯈꯨꯠꯇ ꯈꯨꯔꯨꯝꯕ ꯅꯪꯅ ꯕꯣꯔꯅ ꯅꯥꯟꯊꯕꯤꯔꯣ ꯅꯪꯒꯤ ꯗꯈꯤꯅꯥ ꯍꯟꯗꯣꯔꯦ ꯑꯃꯅ ꯌꯦꯜꯂꯁꯨ ꯌꯥꯔꯦ ꯑꯗꯨꯗꯤ ꯑꯃꯅ ꯌꯦꯜꯂꯁꯨ ꯌꯥꯔꯦ ꯃꯥꯅ ꯍꯟꯅꯕ ꯄꯩꯁꯥ ꯈꯨꯔꯝꯅꯕꯒꯤꯅꯦ ꯂꯣꯏꯔꯕ꯭ꯔꯥ 야, 난 가오가 야, 이게 좀 다들 옷상관이야. 비밀이 관계나. ꯑꯩꯈꯣꯏ ꯍꯧꯖꯤꯛ ꯀꯥꯏ ꯆꯠꯇꯣꯏꯅꯣꯕ ꯐꯣꯇꯣꯁꯨꯠ ꯆꯠꯅꯤ ꯍꯥꯏꯁꯦ ꯆꯨꯝꯕ꯭ꯔꯣ ꯑꯣ ꯄꯣꯠꯇꯣ ꯆꯠꯂꯅꯤ ꯀꯩ ꯂꯝꯗꯅꯣ ꯁꯦꯟꯗ꯭ꯔꯥ ꯀꯩꯅꯣ ꯆꯨꯔꯆꯥꯟꯄꯨꯔꯗ ꯑꯣꯏꯅ ꯆꯠꯂꯦ ꯄꯣꯠꯇꯣ ꯆꯥꯝꯄꯨꯗꯤ ꯀꯨꯀꯤ ꯁꯥ ꯃꯌꯥꯝ ꯑꯃ ꯂꯥꯟ ꯇꯧꯔꯛꯑꯅꯤ ꯄꯥꯊꯧ ꯄꯣꯠꯇꯣ ꯀꯥꯏ ꯆꯠꯅꯤ ꯆꯨꯔꯆꯥꯟꯄꯨꯔꯗ ꯀꯔꯤ ꯆꯨꯔꯆꯥꯟꯄꯨꯔꯗ ꯐꯣꯇꯣꯁꯨꯠ ꯑꯩꯈꯣꯏ ꯕ꯭ꯔꯣꯒꯤ ꯆꯦꯅꯦꯜꯁꯦ ꯁꯕꯁꯀ꯭ꯔꯥꯏꯕ ꯇꯧꯕꯤꯌꯣ ꯅꯧꯅ ꯆꯪꯕꯤꯔꯕ ꯀꯥꯡꯕꯨꯒꯤ ꯅꯧꯅ ꯆꯪꯕꯤꯕ ꯀꯥꯡꯕꯨꯒꯤ ꯑꯩꯈꯣꯏꯒꯤ ꯌꯦꯡꯕꯗ ꯌꯥꯝ ꯅꯨꯡꯉꯥꯏꯕꯅꯦ ꯃꯥꯒꯤ ꯚꯤꯗꯤꯑꯣ ꯑꯅꯧ ꯑꯅꯧꯕ ꯊꯥꯒꯠꯂꯛꯀꯅꯤ ꯑꯗꯨꯝ ꯐꯖꯕ ꯌꯥꯝꯅ ꯇꯣꯏꯅ ꯌꯦꯡꯕꯤꯅꯤꯡꯉꯒꯗꯤ ꯃꯥꯒꯤ ꯚꯤꯗꯤꯑꯣꯁꯤꯕꯨ ꯂꯥꯏꯛ ꯁꯕꯁꯀ꯭ꯔꯥꯏꯕ ꯁꯤꯌꯥꯔ ꯇꯧꯕꯤꯌꯣ ꯀꯥꯎꯕꯤꯒꯅꯣ ꯀꯥꯎꯕ ꯌꯥꯗꯦ ꯆꯨꯝꯊꯥꯡ ꯆꯥꯟꯇꯤꯄꯨꯔ ꯁꯥꯟꯅꯕ ꯅꯨꯡꯉꯥꯏꯕ ꯃꯥꯜꯂꯦ ꯆꯨꯝꯊꯥꯡ ꯑꯩꯈꯣꯏꯒꯤ ꯍꯧꯖꯤꯛ ꯐꯣꯇꯣꯁꯨꯠ ꯂꯥꯏꯅ ꯍꯧꯖꯤꯛ ꯑꯩꯈꯣꯏꯒꯤ ꯉꯁꯤ ꯅꯍꯥꯟ ꯂꯨꯍꯣꯡꯈꯤꯕꯒꯤ ꯕꯣꯔ ꯀꯩꯀꯩ ꯃꯐꯝꯁꯦ ꯌꯥꯝ ꯐꯖꯩ ꯑꯩꯗꯤ ꯉꯁꯤ ꯑꯍꯥꯟꯕꯅꯤ ꯉꯁꯤ ꯑꯍꯥꯟꯕꯅꯤ ꯂꯥꯛꯏꯁꯦ ꯅꯪꯁꯤ ꯑꯩꯈꯣꯏꯁꯦ ꯑꯍꯥꯟꯕ꯭ꯔꯥ ꯉꯁꯤ ꯑꯩꯁꯨ ꯑꯍꯥꯟꯕꯅꯤ ꯑꯩꯁꯨ ꯑꯍꯥꯟꯕꯅꯤ ꯂꯥꯛꯏꯁꯦ ꯑꯗꯣ ꯃꯐꯝꯁꯦ ꯌꯥꯝ ꯐꯖꯩ ꯃꯌꯥꯝ ꯑꯗꯨꯝ ꯂꯥꯛꯄꯤꯌꯣ ꯑꯗꯨꯅꯦ ꯌꯦꯡꯕꯗ ꯑꯗꯨꯝ ꯃꯐꯝꯁꯦ ꯆꯞ ꯆꯥꯔꯦꯅ ꯈꯜꯂꯦ ꯑꯩꯅ ꯁꯨꯝ ꯈꯟꯕꯗ ꯍꯥꯏꯗꯤ ꯀꯣꯏꯐꯝ ꯂꯥꯡꯐꯝ ꯑꯦꯚ꯭ꯔꯤꯊꯤꯡ ꯂꯣꯏ ꯐꯪꯉꯦ ꯍꯥꯏꯗꯤ ꯁꯥꯟꯅꯕ ꯁꯥꯟꯅꯐꯝ ꯑꯗꯒꯤ ꯖꯤꯝꯒꯤ ꯍꯥꯏꯗꯤ ꯃꯐꯝꯅ ꯍꯤꯌꯥꯡꯊꯥꯡꯗꯅꯤ ꯌꯥꯝ ꯂꯥꯛꯄꯤꯌꯨ ꯍꯧꯖꯤꯛ ꯐꯣꯇꯣꯁꯨꯠ ꯍꯧꯅꯈ꯭ꯔꯦ ꯍꯧꯖꯤꯛ ꯑꯩꯈꯣꯏ ꯍꯧꯖꯤꯛ ꯂꯥꯛꯄ ꯄꯥꯔꯇꯤꯗ ꯐꯣꯇꯣꯁꯨꯠ ꯇꯧꯔꯅꯤ ꯍꯤꯌꯥꯡꯊꯥꯡ ꯆꯨꯝꯊꯥꯡ ꯁꯥꯟꯅꯕꯨꯡ ꯍꯥꯏꯁꯦ ꯃꯌꯥꯝꯁꯤꯗ ꯂꯣꯏ ꯂꯥꯛꯄꯤꯔꯣ ꯌꯥꯔꯦ ꯑꯩꯁꯨ ꯉꯁꯤꯅ ꯑꯍꯥꯟꯕꯅꯤ ꯌꯥꯝ ꯊꯤ ꯐꯖ ꯂꯩꯔꯝꯃ ꯆꯠꯄꯕꯨꯗꯤ ꯃꯌꯥꯝꯁꯨ ꯌꯥꯎꯅꯔꯝꯅꯤ ꯆꯠꯇꯕꯁꯨ ꯌꯥꯎꯅꯔꯝꯒꯅꯤ ꯈꯔ ꯈꯦꯔ ꯃꯥꯜꯂꯦ ꯁꯤꯗꯤ ꯃꯐꯝꯁꯦ ꯀꯩ ꯑꯝꯇ ꯍꯥꯏꯔꯝꯃꯨꯁꯦ
ꯃꯐꯝꯁꯦ ꯁꯤ ꯀꯃꯥꯏꯅ ꯇꯧꯒꯦ ꯀꯩꯅꯣꯅꯤ ꯀꯩꯅꯣ ꯅꯣꯏ ꯅꯆꯦ ꯀꯦꯕꯤꯒꯤꯅꯤ ꯆꯥ ꯑꯩꯈꯣꯏ ꯑꯗꯨꯝ ꯄꯥꯔꯇꯤ ꯇꯧꯕ ꯁꯦ ꯄꯨꯜꯂꯤꯅꯤ ꯑꯣ ꯆꯨꯝꯗꯣꯏ ꯃꯆꯨ ꯅꯥꯏꯗ꯭ꯔꯕ ꯇꯧꯒꯦ ꯇꯧꯕ ꯌꯥꯗꯦ ꯇꯧꯕꯁꯦ ꯑꯩ ꯅꯝꯃꯨꯅꯦ ꯁꯤ ꯂꯩꯔꯦ ꯀꯩꯅꯣ ꯁꯤꯅ ꯑꯩꯈꯣꯏ ꯕꯣꯗ ꯂꯩꯔꯦ sini sanabam terus ah matang ko laki mo hidi nungdang mga makaitero na sana na para sa bonto sanoi lao nai ko sana de kuide Porque security gan hai हम जी को फजर है Dạ thôi thôi. Keeper lại cầm xuống. Saya foto tanah apa? Dia. Amal last kali sungin tu biar. Kena tu nama saya paman je. Romas tahu dulu ni ke rone Ada dia yang kena formula mana tu. Ada kena sana pun dia biar border hand pai biar ni. Ada Kaca kilo ya dona bane. Tak bunyi kan. Okey, saya dia. Jadi sabi ni pun sana lagi sih. Bon poro. Bonam thara kari ko sonda. Kau sonda kau. Ini wali channel game tu ikut je. Mapam sing Sino ko lagi pati dun. Boy kala ni sila muna tuminam. Paano sila romas na ulit ni sila. Tara. Information tahu kan, macam. Tu ni mama mana tu le?